ꯑꯍꯥꯟꯕ ꯃꯛꯇꯗ ꯃꯌꯥꯝꯕꯨ ꯇꯥꯔꯥꯝꯅ ꯑꯣꯛꯆꯕꯒ ꯂꯣꯏꯅꯅ ꯉꯁꯤꯁꯨ ꯃꯌꯥꯝꯒꯤ ꯃꯐꯝꯗ ꯃꯅꯤꯄꯨꯔ ꯍꯣꯔꯔꯒꯤ ꯋꯥꯔꯤ ꯃꯆꯥ ꯑꯃ ꯈꯨꯗꯣꯟ ꯇꯝꯖꯔꯤ꯫ ꯋꯥꯔꯤꯁꯤꯒꯤ ꯃꯃꯤꯡꯅ ꯃꯥꯔꯀꯣꯅꯤꯒꯤ ꯈꯣꯡꯆꯠ꯫ ꯋꯥꯔꯤ ꯑꯁꯤ ꯀꯅꯥꯗꯁꯨ ꯕꯦꯁ ꯇꯧꯖꯔꯒ ꯏꯖꯕ ꯅꯠꯆꯗꯦ, ꯃꯤꯌꯥꯝꯒꯤ ꯉꯥꯏꯍꯥꯛ ꯄꯣꯊꯥꯅꯕ ꯏꯖꯕ ꯋꯥꯔꯤ ꯃꯆꯥ ꯑꯃꯅꯤ꯫ ꯕꯤꯖꯤꯅꯦꯁꯀꯤ ꯍꯧꯅꯕꯤ ꯄꯣꯠꯊꯣꯛꯀꯤ ꯌꯣꯟꯐꯝ ꯊꯤꯔꯛꯄ ꯍꯥꯏꯕꯁꯤꯁꯨ ꯃꯔꯨꯑꯣꯏꯕ ꯑꯃꯅꯤ꯫ ꯃꯥꯔꯀꯣꯅꯤ ꯁꯤꯞ ꯍꯥꯏꯔꯤꯕ ꯖꯍꯥꯖ ꯑꯗꯨꯗ ꯅꯨꯄꯥꯒꯤ ꯇꯤꯝꯗ ꯗꯦꯛꯁꯇꯔ, ꯁꯥꯃꯨꯌꯦꯜ, ꯆꯥꯔꯂꯤꯁ, ꯅꯤꯀꯣꯂꯥꯁ, ꯀꯦꯜꯚꯤꯜ, ꯂꯨꯀꯥ ꯍꯥꯏꯔꯤꯕ ꯃꯤꯑꯣꯏꯁꯤꯡ ꯑꯁꯤꯅꯤ꯫ ꯑꯗꯨꯒ ꯅꯨꯄꯤꯒꯤ ꯇꯤꯝꯗꯅ ꯁꯣꯐꯤꯌꯥ, ꯑꯦꯂꯦꯅꯥ, ꯔꯦꯕꯦꯀꯥ, ꯗꯥꯂꯤꯌꯥ ꯃꯈꯣꯏꯁꯤꯡ ꯑꯁꯤꯅꯤ꯫ ꯈꯣꯡꯆꯠ ꯑꯗꯨ ꯁ꯭ꯄꯦꯟꯗꯒꯤ ꯆꯥꯏꯅꯥꯔꯣꯝꯗ ꯑꯣꯏꯔꯝꯃꯤ꯫ ꯃꯥꯏꯜ ꯀꯌꯥ ꯂꯥꯞꯄ ꯈꯣꯡꯆꯠꯅꯤ꯫ ꯃꯥꯔꯀꯣꯅꯤ ꯖꯍꯥꯖ ꯑꯗꯨꯅ ꯑꯁꯨꯝ ꯊꯧꯔꯛꯄꯗ ꯅꯣꯡꯖꯨ ꯊꯥ ꯑꯣꯏꯕꯅ ꯑꯀꯟꯕ ꯅꯣꯡ ꯆꯨꯔꯝꯃꯤ꯫ ꯁꯣꯐꯤꯌꯥꯅ ꯖꯍꯥꯖ ꯑꯗꯨꯒꯤ ꯃꯊꯛ ꯏꯊꯪ ꯊꯪꯕ ꯀꯥꯗꯨꯒꯤ ꯊꯣꯡꯅꯥꯎꯗ ꯌꯦꯡꯂꯨꯕꯗ ꯃꯜꯂꯕ ꯆꯍꯤ ꯀꯌꯥ ꯁꯤꯖꯤꯟꯅꯗ꯭ꯔꯕ ꯖꯍꯥꯖ ꯑꯃ ꯁꯃꯨꯗ꯭ꯔ ꯏꯄꯥꯛꯇꯨꯗ ꯎꯔꯛꯈꯤ꯫ ꯃꯍꯥꯛꯅ ꯃꯈꯥꯗ ꯀꯨꯝꯊꯔꯛꯇꯨꯅ ꯁꯥꯃꯨꯌꯦꯜꯗ ꯄꯥꯎꯗꯝꯈꯤ꯫ ꯁꯥꯃꯨꯌꯦꯜꯅꯁꯨ ꯎꯔꯦ꯫ ꯅꯤꯀꯣꯂꯥꯁ ꯃꯥꯔꯀꯣꯅꯤ ꯖꯍꯥꯖ ꯑꯗꯨꯒꯤ ꯀꯦꯞꯇꯦꯟꯅꯤ꯫ ꯃꯉꯣꯟꯗ ꯍꯥꯏꯔꯤꯕ ꯖꯍꯥꯖ ꯑꯗꯨ ꯇꯝꯅ ꯆꯠꯅꯕ ꯍꯥꯏꯈꯤ꯫ ꯁꯤꯖꯤꯟꯅꯗ꯭ꯔꯕ ꯖꯍꯥꯖꯇꯨꯒꯤ ꯃꯅꯥꯛꯇ ꯌꯧꯁꯤꯜꯂꯦ꯫ ꯃꯈꯣꯏꯅ ꯃꯤ ꯂꯩꯕ꯭ꯔꯥ ꯍꯥꯏꯅ ꯀꯧꯈꯤ꯫ ꯀꯅꯥꯁꯨ ꯂꯩꯕ ꯎꯈꯤꯗꯦ꯫ ꯖꯍꯥꯖ ꯑꯗꯨꯗ ꯆꯪꯂꯒ ꯌꯦꯡꯂꯨꯁꯤ ꯍꯥꯏꯔꯛꯄꯗ ꯑꯦꯂꯦꯅꯥꯗꯤ ꯌꯥꯅꯤꯡꯈꯤꯗꯦ꯫ ꯖꯍꯥꯖꯇꯨꯒꯤ ꯃꯅꯨꯡꯗ ꯃꯤ ꯂꯩꯕꯁꯨ ꯃꯥꯜꯂꯤ꯫ ꯃꯅꯨꯡꯗ ꯆꯪꯂꯛꯂꯦ꯫ ꯆꯍꯤ ꯀꯌꯥ ꯁꯤꯖꯤꯟꯅꯗꯅ ꯂꯩꯔꯛꯄꯅ ꯃꯅꯨꯡꯗ ꯃꯤꯔꯥꯡ ꯀꯌꯥ ꯊꯨꯔꯝꯃꯤ꯫ ꯌꯥꯝꯅ ꯆꯥꯎꯕ ꯖꯍꯥꯖ ꯑꯃꯅꯤ꯫ ꯁꯣꯐꯤꯌꯥꯅ ꯀꯥ ꯑꯃꯗ ꯆꯪꯗꯨꯅ ꯌꯦꯡꯂꯨꯕꯗ ꯁꯔꯨ ꯁꯌꯥꯡ ꯑꯃ ꯂꯩꯕ ꯎꯔꯛꯈꯤ꯫ ꯀꯤꯔꯗꯨꯅ ꯀꯥꯗꯨ ꯊꯥꯗꯣꯛꯇꯨꯅ ꯑꯇꯣꯞꯄ ꯃꯐꯝ ꯑꯃꯗ ꯆꯠꯈ꯭ꯔꯦ꯫ ꯃꯈꯣꯏ ꯑꯌꯥꯝꯕꯅ ꯃꯥꯅ ꯊꯣꯛꯄ ꯇꯣꯉꯥꯟ ꯇꯣꯉꯥꯟꯕ ꯃꯐꯝꯁꯤꯡꯗ ꯆꯠꯅꯈꯤ꯫ ꯆꯥꯔꯂꯤꯁꯅ ꯖꯍꯥꯖ ꯑꯗꯨꯒꯤ ꯏꯟꯖꯤꯟ ꯂꯩꯕ ꯀꯥꯗꯨꯗ ꯂꯥꯛꯂꯝꯃꯤ꯫ ꯏꯟꯖꯤꯟ ꯑꯗꯨ ꯑꯃꯨꯛ ꯁꯦꯝꯖꯤꯟꯗꯨꯅ ꯁꯤꯖꯤꯟꯅꯕ ꯌꯥꯈꯤꯒꯗ꯭ꯔꯥ ꯍꯥꯏꯅ ꯌꯦꯡꯈꯤ꯫ ꯈꯪꯍꯧꯗꯅ ꯏꯟꯖꯤꯟ ꯑꯗꯨ ꯃꯊꯟꯇ ꯁ꯭ꯇꯥꯔꯠ ꯇꯧꯔꯛꯄꯗ ꯈꯪꯈꯤ꯫ ꯃꯈꯣꯏ ꯂꯣꯏꯅꯃꯛ ꯋꯥꯀꯤ ꯇꯣꯀꯤꯁ ꯑꯃꯃꯝ ꯄꯥꯏꯔꯝꯃꯤ꯫ ꯖꯍꯥꯖꯇꯨꯒꯤ ꯏꯟꯖꯤꯟ ꯃꯈꯣꯟꯗꯨ ꯑꯌꯥꯝꯕꯅ ꯇꯥꯔꯝꯃꯤ꯫ ꯍꯥꯏꯔꯤꯕ ꯖꯍꯥꯖ ꯑꯗꯨꯅ ꯃꯊꯟꯇ ꯊꯧꯕ ꯍꯧꯔꯛꯈꯤ꯫ ꯃꯈꯣꯏꯅ ꯊꯧꯔꯛꯄ ꯃꯥꯔꯀꯣꯅꯤ ꯖꯍꯥꯖ ꯑꯗꯨꯗꯤ ꯐꯅ ꯂꯥꯞꯅ ꯂꯩꯍꯧꯔꯦ꯫ ꯗꯦꯛꯁꯇꯔꯅ ꯀꯥ ꯑꯃꯗ ꯆꯪꯂꯛꯄꯗ ꯃꯜꯂꯕ ꯁ꯭ꯌꯨꯠꯀꯦꯁ ꯊꯦꯡꯅꯈꯤ꯫ ꯃꯗꯨ ꯍꯥꯡꯗꯣꯛꯅꯕ ꯍꯣꯠꯅꯕꯗ ꯑꯋꯥꯕ ꯑꯃ ꯑꯣꯏꯔꯦ꯫ ꯀꯥꯏꯅꯊꯪꯗ ꯍꯥꯡꯗꯣꯛꯂꯦ꯫ ꯃꯅꯨꯡꯗ ꯁꯅꯥ ꯂꯨꯄꯥ ꯌꯥꯎꯔꯝꯈꯤ꯫ ꯃꯗꯨ ꯎꯕꯗ ꯃꯍꯥꯛ ꯌꯥꯝꯅ ꯍꯔꯥꯎꯈꯤ꯫ ꯇꯥꯟꯖꯥꯗꯨꯗ ꯁꯥꯃꯨꯌꯦꯜ ꯆꯪꯂꯛꯇꯨꯅ ꯁꯅꯥ ꯂꯨꯄꯥꯗꯨ ꯎꯔꯦ꯫ ꯃꯍꯥꯛꯅ ꯍꯥꯏꯔꯛꯈꯤ, ꯃꯗꯨ ꯑꯩꯈꯣꯏ ꯃꯌꯥꯝꯒꯤ ꯑꯣꯏꯐꯝ ꯊꯣꯛꯏ꯫ ꯋꯥꯐꯝꯗꯨ ꯗꯦꯛꯁꯇꯔꯅ ꯌꯥꯈꯤꯗꯦ꯫ ꯃꯁꯤꯗꯤ ꯑꯩꯅ ꯊꯦꯡꯅꯕꯅꯤ, ꯑꯩꯒꯤ ꯑꯣꯏꯐꯝ ꯊꯣꯛꯏ꯫ ꯃꯈꯣꯏ ꯑꯅꯤ ꯃꯔꯩ ꯌꯦꯠꯅꯔꯛꯄꯗ ꯀꯥꯗꯨꯒꯤ ꯊꯣꯡꯅꯥꯎꯒꯤ ꯃꯤꯡꯁꯦꯜ ꯀꯥꯏꯔꯛꯈꯤ꯫ ꯑꯗꯨꯒ ꯃꯃꯤ ꯁꯥꯃꯤ ꯑꯣꯏꯅ ꯆꯪꯂꯛꯇꯨꯅ ꯃꯈꯣꯏ ꯑꯅꯤꯗ ꯂꯥꯟꯗꯥꯕ ꯍꯧꯔꯛꯈꯤ꯫ ꯃꯈꯣꯏ ꯑꯅꯤꯁꯨ ꯀꯤꯔꯗꯨꯅ ꯆꯦꯜꯂꯛꯈꯤ꯫ ꯐꯅ ꯁꯥꯡꯅ ꯆꯦꯜꯂꯛꯂꯦ꯫ ꯃꯃꯤ ꯁꯥꯃꯤ ꯑꯗꯨ ꯂꯩꯍꯧꯔꯦ꯫ ꯃꯈꯣꯏ ꯃꯌꯥꯝꯗ ꯋꯥꯔꯤꯗꯨ ꯇꯝꯈꯤ꯫ ꯁꯣꯐꯤꯌꯥꯅ ꯑꯩꯈꯣꯏꯒꯤ ꯖꯍꯥꯖ ꯑꯗꯨꯁꯨ ꯂꯥꯞꯅ ꯂꯩꯍꯧꯔꯦ꯫ ꯀꯔꯝꯅ ꯍꯟꯒꯅꯤ? ꯃꯈꯣꯏꯅ ꯇꯣꯡꯂꯤꯕ ꯖꯍꯥꯖ ꯑꯗꯨ ꯇꯞꯂꯤ ꯇꯞꯂꯤ ꯊꯧꯔꯛꯇꯨꯅ ꯃꯥꯏꯜ ꯀꯌꯥ ꯂꯥꯜꯂꯛꯂꯦ꯫ ꯖꯍꯥꯖ ꯑꯗꯨ ꯃꯃꯥꯏ ꯂꯩꯕ ꯑꯃꯗꯤ ꯈꯥꯝꯕꯁꯨ ꯌꯥꯈꯤꯗꯦ꯫ ꯃꯇꯝꯗꯨꯗ ꯑꯇꯣꯞꯄ ꯖꯍꯥꯖ ꯑꯃꯠꯇꯁꯨ ꯊꯧꯅꯔꯛꯈꯤꯗꯦ꯫ ꯀꯦꯜꯚꯤꯜꯅꯗꯤ ꯖꯍꯥꯖꯀꯤ ꯃꯦꯀꯥꯅꯤꯀꯦꯜꯅꯤ꯫ ꯃꯍꯥꯛꯅ ꯖꯍꯥꯖ ꯑꯗꯨꯒꯤ ꯏꯟꯖꯤꯟꯗꯨ ꯁꯦꯝꯂꯨꯒꯦ, ꯈꯥꯝꯕ ꯌꯥꯗ꯭ꯔꯤꯕ, ꯃꯨꯊꯠꯄꯁꯨ ꯌꯥꯗ꯭ꯔꯤꯕ ꯑꯗꯨꯒꯤ꯫ ꯀꯦꯜꯚꯤꯟꯅ ꯏꯟꯖꯤꯟꯒꯤ ꯀꯥꯗꯨꯗ ꯆꯪꯂꯛꯄꯒ ꯃꯤ ꯃꯌꯥꯝꯅ ꯀꯟꯅ ꯂꯥꯎꯅꯕꯒꯤ ꯈꯣꯟꯖꯦꯜ ꯇꯥꯔꯛꯄꯗꯨꯗ ꯀꯤꯕꯣꯏ ꯀꯔꯤꯕꯣꯏ ꯀꯣꯏꯌꯦꯡ ꯌꯦꯡꯈꯤ꯫ ꯃꯍꯥꯛꯅ ꯏꯟꯖꯤꯟ ꯑꯗꯨ ꯆꯦꯛ ꯇꯧꯔꯤꯉꯩꯗ ꯏꯟꯖꯤꯟꯗꯨꯒꯤ ꯒ꯭ꯌꯥꯁ ꯄꯥꯏꯞ ꯑꯃ ꯀꯥꯏꯊꯔꯛꯇꯨꯅ ꯃꯁꯥꯗ ꯑꯁꯥꯕ ꯒ꯭ꯌꯥꯁꯇꯨꯅ ꯌꯩꯁꯤꯜꯂꯛꯈꯤ꯫ ꯉꯥꯏꯍꯥꯛ ꯋꯥꯟꯊꯈꯤ꯫ ꯐꯔꯗꯨꯅ ꯁꯦꯝꯕ ꯍꯧꯔꯛꯄꯒ ꯃꯁꯥꯗ ꯗꯥꯛꯐꯝ ꯀꯌꯥ ꯇꯥꯔꯕ, ꯌꯦꯡꯕꯗ ꯑꯀꯤꯕ ꯑꯃꯗꯤ ꯍꯪꯒꯣꯏꯕꯒꯤ ꯃꯁꯛ ꯑꯣꯏꯔꯕ ꯅꯨꯄꯥ ꯃꯆꯥ ꯑꯃ ꯃꯅꯥꯛꯇ ꯂꯦꯞꯄ ꯎꯔꯛꯄꯗꯨꯗ ꯈꯪꯂꯗꯨꯅ ꯍꯧꯒꯠꯂꯛꯄꯗ ꯐꯩꯗꯨꯅ ꯂꯩꯔꯝꯕ ꯌꯣꯠꯆꯩ ꯑꯃꯗ ꯃꯀꯣꯛꯇꯨ ꯌꯩꯁꯤꯟꯈꯤ꯫ ꯁꯛꯐꯝ ꯀꯥꯏꯔꯕ ꯅꯨꯄꯥ ꯃꯆꯥ ꯑꯗꯨ ꯀꯦꯜꯚꯤꯟ ꯇꯝꯅ ꯆꯪꯁꯤꯜꯂꯛꯈꯤ꯫ ꯃꯤꯀꯨꯞ ꯈꯔꯒꯤ ꯃꯇꯨꯡꯗ ꯇꯝꯊꯤꯕ ꯈꯣꯟꯖꯦꯜꯗ ꯁꯥꯃꯨꯌꯦꯜꯅ ꯇꯥꯔꯛꯈꯤ꯫ ꯀꯦꯜꯚꯤꯟꯒꯤ ꯋꯥꯀꯤ ꯇꯣꯀꯤꯁꯇ ꯁꯥꯃꯨꯌꯦꯜꯅ ꯀꯧꯈꯤ꯫ ꯀꯔꯤꯃꯠꯇ ꯄꯥꯎ ꯐꯪꯂꯛꯇꯕꯗ ꯏꯟꯖꯤꯟꯒꯤ ꯀꯥꯗꯨꯗ ꯆꯪꯗꯨꯅ ꯌꯦꯡꯂꯨꯕꯗ ꯀꯦꯜꯚꯤꯟ ꯁꯛꯐꯝ ꯀꯥꯏꯅ ꯁꯤꯗꯨꯅ ꯂꯩꯔꯝꯈꯤ꯫ ꯁꯥꯃꯨꯌꯦꯜꯅ ꯃꯊꯪ ꯃꯈꯣꯏꯒꯤ ꯋꯥꯀꯤ ꯇꯣꯀꯤꯁꯇ ꯄꯥꯎ ꯄꯤꯔꯛꯈꯤ꯫ ꯃꯈꯣꯏ ꯃꯌꯥꯝꯗꯨꯁꯨ ꯀꯦꯜꯚꯤꯟꯒꯤ ꯁꯛꯇꯝꯗꯨ ꯎꯕꯗ ꯑꯀꯤꯕ ꯑꯣꯏꯔꯝꯈꯤ꯫ ꯑꯦꯂꯤꯅꯥꯗꯤ ꯀꯞꯅ ꯑꯩꯅ ꯖꯍꯥꯖ ꯑꯁꯤꯗ ꯆꯪꯒꯨꯝꯁꯤ ꯍꯥꯏꯈꯤꯗ꯭ꯔꯥ ꯍꯥꯏꯅ ꯀꯞꯅ ꯍꯥꯏꯔꯛꯏ꯫ ꯅꯤꯀꯣꯂꯥꯁꯅ
ꯐꯔꯦ ꯑꯩꯈꯣꯏ ꯍꯧꯖꯤꯛ ꯀꯔꯤ ꯎꯄꯥꯏꯅ ꯃꯐꯝꯁꯤꯗꯒꯤ ꯆꯠꯀꯅꯤ ꯃꯈꯣꯏ ꯑꯌꯥꯝꯕ ꯇꯨꯃꯤꯟꯅ ꯂꯩꯈꯤ ꯔꯦꯕꯦꯀꯥ ꯈꯪꯍꯧꯗꯅ ꯋꯥꯟꯊꯔꯛꯈꯤ ꯃꯈꯣꯏ ꯑꯅꯤꯅ ꯁꯧꯕꯤꯗꯨꯅ ꯐꯃꯨꯡ ꯑꯃꯗ ꯄꯣꯊꯥꯍꯟꯈꯤ ꯃꯈꯣꯏ ꯃꯁꯦꯟ ꯁꯥꯎꯅꯔꯛꯈꯤ ꯅꯨꯃꯤꯠ ꯍꯨꯝꯅꯤ ꯁꯨꯔꯦ ꯃꯈꯣꯏꯅ ꯖꯍꯥꯖ ꯑꯗꯨꯗ ꯂꯩꯔꯛꯂꯤꯁꯦ ꯖꯍꯥꯖ ꯑꯗꯨꯒꯤ ꯃꯌꯥꯏ ꯑꯣꯏꯔꯞꯅ ꯀꯥ ꯑꯃ ꯍꯥꯡꯗꯣꯛꯄ ꯉꯝꯗꯅꯕꯒꯤ ꯃꯑꯣꯡꯗ ꯁꯣ ꯃꯌꯥꯝ ꯂꯣꯟꯁꯤꯟꯗꯨꯅ ꯊꯝꯕ ꯀꯥ ꯑꯃ ꯂꯩꯔꯝꯃꯤ ꯗꯥꯂꯤꯌꯥꯅ ꯍꯥꯏꯔꯤꯕ ꯀꯥ ꯑꯗꯨꯒꯤ ꯃꯄꯥ ꯌꯧꯔꯛꯄꯗ ꯃꯁꯥꯗ ꯏꯍꯩ ꯍꯩꯅꯗꯕ ꯑꯃ ꯐꯥꯎꯔꯛꯈꯤ ꯍꯦꯟꯗꯣꯛꯇꯨꯅ ꯆꯠꯂꯨꯔꯒ ꯑꯃꯨꯛ ꯍꯟꯖꯤꯜꯂꯛꯇꯨꯅ ꯀꯥꯗꯨꯒꯤ ꯊꯣꯡ ꯃꯄꯥꯗ ꯂꯦꯞꯇꯨꯅ ꯂꯩꯔꯤꯉꯩꯗ ꯃꯅꯨꯡꯂꯣꯝꯗꯒꯤ ꯊꯣꯡꯗꯨꯗ ꯗꯪ ꯗꯪ ꯂꯥꯎꯅ ꯊꯤꯜꯂꯛꯄꯗ ꯈꯪꯄ꯭ꯔꯦꯛ ꯈꯪꯈꯤ ꯀꯔꯤꯅꯣ ꯈꯪꯅꯤꯡꯗꯨꯅ ꯀꯥꯗꯨꯒꯤ ꯑꯍꯣꯕꯗ ꯌꯦꯡꯂꯝꯃꯤ ꯃꯃꯤ ꯁꯥꯃꯤ ꯑꯣꯏꯅ ꯄꯔꯦꯡ ꯄꯔꯦꯡ ꯂꯦꯞꯄ ꯎꯔꯛꯈꯤ ꯃꯍꯥꯛꯀꯤ ꯋꯥꯈꯜꯗ ꯑꯁꯥꯕ ꯃꯤꯒꯤ ꯁꯛꯇꯝꯅꯤ ꯈꯟꯈꯤ ꯆꯤꯡꯅꯅ ꯃꯅꯨꯡꯗꯨꯗ ꯃꯨꯟꯅ ꯌꯦꯡꯂꯤꯉꯩꯗ ꯅꯤꯀꯣꯂꯥꯁꯅ ꯃꯔꯦꯡꯕꯥꯟꯗ ꯄꯥꯏꯔꯛꯇꯨꯅ ꯍꯜꯂꯣ ꯀꯔꯤ ꯇꯧꯔꯤꯅꯣ ꯍꯪꯂꯛꯄꯗ ꯗꯥꯂꯤꯌꯥ ꯄꯥꯈꯠꯇꯨꯅ ꯈꯪꯂꯥꯎ ꯂꯥꯎꯔꯛꯈꯤ ꯗꯥꯂꯤꯌꯥꯅ ꯀꯥꯗꯨꯒꯤ ꯃꯅꯨꯡꯗ ꯂꯩꯔꯤꯕ ꯃꯑꯣꯡꯗꯨ ꯅꯤꯀꯣꯂꯥꯁꯇ ꯇꯝꯈꯤ ꯃꯈꯣꯏ ꯑꯅꯤꯅ ꯀꯥꯗꯨꯒꯤ ꯊꯣꯡꯗꯨ ꯍꯥꯡꯗꯣꯛꯅꯕ ꯀꯟꯅ ꯍꯣꯠꯅꯈꯤ ꯈꯪꯍꯧꯗꯅ ꯃꯤ ꯃꯌꯥꯝ ꯑꯃꯒꯤ ꯈꯣꯟꯖꯦꯜꯗ ꯈꯠꯅ ꯆꯩꯅꯕ ꯃꯤ ꯍꯥꯠꯅꯕꯒꯤ ꯃꯈꯣꯟꯅ ꯖꯍꯥꯖꯇꯨꯒꯤ ꯃꯅꯨꯡꯗ ꯍꯧꯅ ꯇꯥꯔꯛꯈꯤ ꯃꯈꯣꯏ ꯃꯌꯥꯝꯗꯨꯁꯨ ꯀꯗꯥꯏꯗꯒꯤ ꯈꯣꯟꯖꯦꯜꯅꯣ ꯍꯥꯏꯅꯔꯛꯈꯤ ꯐꯃꯨꯡꯗ ꯍꯤꯞꯇꯨꯅ ꯂꯩꯕ ꯔꯦꯕꯦꯀꯥꯁꯨ ꯀꯤꯔꯝꯃꯤ ꯁꯥꯃꯨꯑꯦꯜ ꯂꯨꯀꯥ ꯑꯃꯗꯤ ꯆꯥꯔꯂꯤꯁ ꯃꯈꯣꯏ ꯑꯍꯨꯝꯅ ꯖꯍꯥꯖꯇꯨꯒꯤ ꯃꯊꯛ ꯃꯈꯥꯗ ꯆꯦꯟꯗꯨꯅ ꯌꯦꯡꯈꯤ ꯀꯅꯥꯁꯨ ꯂꯩꯔꯝꯗꯦ ꯃꯈꯣꯏ ꯑꯍꯨꯝ ꯇꯣꯉꯥꯟ ꯇꯣꯉꯥꯟꯕ ꯃꯐꯝꯁꯤꯡꯗ ꯌꯦꯡꯕ ꯆꯠꯅꯈꯤ ꯂꯨꯀꯥꯅ ꯆꯪꯗꯨꯅ ꯌꯦꯡꯂꯤꯕ ꯀꯥꯗꯨꯗ ꯃꯤ ꯑꯃ ꯃꯀꯣꯛꯇ ꯐꯤ ꯑꯃꯨꯕ ꯑꯃꯅ ꯀꯨꯞꯁꯤꯜꯂꯒ ꯂꯦꯞꯄ ꯎꯔꯛꯈꯤ ꯂꯨꯀꯥꯅ ꯍꯜꯂꯣ ꯀꯅꯥꯅꯣ ꯍꯥꯏꯅ ꯃꯈꯣꯡꯗꯨ ꯇꯞꯂꯤ ꯇꯞꯂꯤ ꯊꯥꯡꯖꯤꯟꯗꯨꯅ ꯆꯪꯁꯤꯜꯂꯛꯏ ꯃꯅꯥꯛꯇ ꯌꯧꯔꯦ ꯑꯗꯨꯒ ꯂꯨꯀꯥꯅ ꯃꯈꯨꯠꯅ ꯃꯁꯥꯗ ꯇꯥꯛ ꯇꯥꯛ ꯐꯨꯔꯨꯕꯗ ꯃꯃꯥꯏ ꯂꯩꯊꯣꯛꯄꯗ ꯃꯃꯥꯏꯗ ꯁꯔꯨ ꯈꯔ ꯄꯠꯊꯔꯕ ꯎꯟꯁꯥ ꯌꯥꯎꯕ ꯃꯥꯏꯊꯣꯡꯗꯨ ꯎꯕꯗ ꯂꯨꯀꯥ ꯀꯤꯔꯨꯗꯨꯅ ꯀꯥꯗꯨꯗꯒꯤ ꯆꯦꯟꯊꯣꯔꯛꯈꯤ ꯇꯥꯟꯖꯥꯗꯨꯗ ꯁꯥꯃꯨꯑꯦꯜꯁꯨ ꯃꯈꯨꯠꯇ ꯃꯆꯤꯟ ꯇꯨꯝꯂꯕ ꯌꯣꯠꯀꯤ ꯈꯨꯠꯂꯥꯏ ꯑꯃ ꯄꯥꯏꯗꯨꯅ ꯐꯤꯕꯝ ꯁꯦꯝꯗꯨꯅ ꯂꯨꯀꯥꯅ ꯂꯩꯕ ꯀꯥꯗꯨ ꯇꯝꯅ ꯆꯦꯜꯂꯛꯈꯤ ꯂꯨꯀꯥꯅ ꯊꯣꯡꯗꯨ ꯍꯥꯡꯗꯣꯛꯇꯨꯅ ꯆꯦꯟꯊꯣꯔꯛꯄꯒ ꯁꯥꯃꯨꯑꯦꯜꯅ ꯆꯦꯟꯁꯤꯜꯂꯛꯄꯒ ꯃꯄꯥ ꯆꯥꯅ ꯃꯆꯤꯟ ꯇꯨꯝꯕ ꯈꯨꯠꯂꯥꯏ ꯑꯗꯨꯅ ꯂꯨꯀꯥꯒꯤ ꯃꯕꯨꯛꯇ ꯊꯤꯟꯖꯤꯟꯈꯤ ꯁꯥꯃꯨꯑꯦꯜꯅ ꯂꯨꯀꯥ ꯀꯧꯗꯨꯅ ꯀꯞꯂꯛꯏ ꯂꯨꯀꯥꯒꯤ ꯃꯁꯥꯗꯒꯤ ꯆꯦꯟꯊꯔꯛꯄ ꯏꯅ ꯁꯥꯃꯨꯑꯦꯜꯒꯤ ꯐꯤꯔꯣꯜꯗ ꯇꯩꯔꯝꯈꯤ ꯃꯤꯀꯨꯞ ꯈꯔ ꯋꯥꯔꯤ ꯁꯥꯟꯅꯔꯝꯂꯒ ꯂꯨꯀꯥ ꯁꯤꯔꯦ ꯀꯥꯗꯨꯗꯒꯤ ꯃꯃꯥꯏꯗ ꯁꯔꯨ ꯈꯔ ꯄꯠꯊꯔꯕ ꯎꯟꯁꯥꯒ ꯂꯣꯏꯅꯕ ꯑꯗꯨ ꯊꯣꯔꯛꯂꯦ ꯁꯛꯇꯝꯗꯨ ꯎꯕꯗ ꯁꯥꯃꯨꯑꯦꯜꯁꯨ ꯀꯤꯔꯗꯨꯅ ꯆꯦꯜꯂꯛꯈꯤ ꯁꯥꯃꯨꯑꯦꯜꯅ ꯃꯈꯨꯠꯇ ꯃꯆꯤꯟ ꯇꯨꯝꯕ ꯈꯨꯠꯂꯥꯏ ꯄꯥꯏꯔꯒ ꯆꯦꯜꯂꯛꯄꯗꯨ ꯃꯈꯣꯏ ꯈꯔꯅ ꯎꯔꯛꯈꯤ ꯁꯣꯐꯤꯌꯥꯅ ꯂꯨꯀꯥꯗꯤ ꯀꯗꯥꯏꯗ ꯂꯩꯍꯧꯔꯦ ꯍꯪꯂꯛꯄꯗ ꯁꯥꯃꯨꯑꯦꯜꯅ ꯄꯥꯈꯠꯄꯅ ꯋꯥ ꯉꯥꯡꯕ ꯊꯣꯛꯈꯤꯗꯦ ꯃꯥꯒꯤ ꯐꯨꯔꯤꯠꯇ ꯇꯩꯔꯤꯕ ꯏꯗꯨꯒꯤ ꯃꯔꯝꯗ ꯍꯪꯂꯛꯈꯤ ꯄꯟꯊꯗꯅ ꯅꯤꯀꯣꯂꯥꯁꯅ ꯁꯥꯃꯨꯑꯦꯜꯅ ꯂꯥꯛꯈꯤꯕꯒꯤ ꯃꯥꯏꯀꯩꯔꯣꯝꯗ ꯆꯠꯂꯒ ꯌꯦꯡꯂꯨꯕꯗ ꯂꯨꯀꯥ ꯏꯈꯦꯡꯒ ꯂꯣꯏꯅꯅ ꯁꯤꯔꯝꯕꯗꯨꯗ ꯅꯪꯅ ꯂꯨꯀꯥꯕꯨ ꯍꯥꯠꯄꯅꯤ ꯍꯥꯏꯔꯛꯈꯤ ꯁꯥꯃꯨꯑꯦꯜꯅ ꯑꯩꯅ ꯅꯠꯇꯦ ꯃꯍꯥꯛꯅ ꯆꯦꯟꯁꯤꯜꯂꯛꯄꯗ ꯑꯩꯈꯣꯏꯅ ꯌꯥꯏꯁꯤꯟꯅꯕꯗ ꯁꯣꯏꯕꯗꯒꯤ ꯊꯣꯛꯈꯤꯕ ꯊꯧꯗꯣꯛꯅꯤ ꯍꯥꯏꯔꯛꯈꯤ ꯅꯤꯀꯣꯂꯥꯁꯅ ꯊꯥꯖꯈꯤꯗꯦ ꯅꯪꯅ ꯂꯨꯀꯥꯕꯨ ꯍꯥꯠꯄꯅꯤ ꯍꯥꯏꯔꯗꯨꯅ ꯅꯤꯀꯣꯂꯥꯁꯅ ꯃꯥꯒꯤ ꯅꯣꯡꯃꯩꯅ ꯀꯥꯞꯇꯨꯅ ꯁꯥꯃꯨꯑꯦꯜꯕꯨ ꯍꯥꯠꯈꯤ ꯇꯧꯔꯤꯕ ꯐꯤꯕꯝꯗꯨ ꯎꯕꯗ ꯔꯦꯕꯦꯀꯥ ꯄꯦꯜꯂꯛꯇꯗꯨꯅ ꯅꯤꯀꯣꯂꯥꯁꯀꯤ ꯅꯣꯡꯃꯩꯗꯨ ꯃꯨꯟꯗꯨꯅ ꯃꯊꯟꯇ ꯁꯤꯖꯒꯦ ꯇꯧꯔꯛꯈꯤ ꯑꯦꯂꯦꯅꯥ ꯆꯦꯟꯁꯤꯟꯗꯨꯅ ꯔꯦꯕꯦꯀꯥꯕꯨ ꯊꯦꯝꯖꯤꯟꯕꯤꯈꯤ ꯃꯈꯣꯏ ꯃꯁꯦꯟ ꯅꯄꯥꯛ ꯇꯥꯟꯅꯗꯨꯅ ꯒ꯭ꯔꯨꯞ ꯑꯅꯤ ꯊꯣꯛꯈ꯭ꯔꯦ ꯆꯥꯔꯂꯤꯁ ꯑꯦꯂꯦꯅꯥ ꯔꯦꯕꯦꯀꯥ ꯅꯤꯀꯣꯂꯥꯁ ꯗꯥꯂꯤꯌꯥ ꯃꯈꯣꯏ ꯑꯅꯤ ꯑꯦꯂꯤꯅꯥꯅ ꯀꯣꯐꯤ ꯊꯛꯁꯤ ꯑꯩ ꯁꯝꯂꯛꯀꯦ ꯆꯥꯔꯂꯤꯁꯅ ꯏꯁꯤꯡ ꯈꯧꯔꯥꯡꯏ ꯍꯥꯏꯗꯨꯅ ꯏꯁꯤꯡ ꯒ꯭ꯂꯥꯁꯇꯨ ꯊꯥꯡꯒꯠꯇꯨꯅ ꯊꯛꯀꯤ ꯍꯦꯛ ꯇꯧꯕꯒ ꯑꯃꯨꯛꯁꯨ ꯖꯍꯥꯖ ꯑꯗꯨꯗ ꯁꯤꯈ꯭ꯔꯕ ꯊꯋꯥꯏꯁꯤꯡꯗꯨꯅ ꯀꯞ ꯂꯥꯎꯕꯒꯤ ꯈꯣꯟꯖꯦꯜꯗꯨ ꯇꯥꯔꯛꯄꯗ ꯄꯥꯈꯠꯄꯣꯏ ꯏꯁꯤꯡ ꯒ꯭ꯂꯥꯁꯇꯨ ꯃꯈꯥꯗ ꯊꯥꯗꯈ꯭ꯔꯦ ꯃꯇꯝꯗꯨꯗ ꯔꯦꯕꯦꯀꯥꯁꯨ ꯍꯥꯟꯅꯒ ꯃꯥꯟꯅꯗꯕ ꯁꯛꯂꯣꯟ ꯑꯃ ꯑꯣꯏꯔꯛꯈꯤ ꯎꯟꯁꯥꯗꯨ ꯈꯨꯏꯔꯤ ꯈꯨꯏꯔꯤ ꯃꯃꯤꯠꯇꯨꯅ ꯑꯉꯧꯕ ꯉꯥꯛꯇ ꯃꯗꯨ ꯎꯕꯗ ꯑꯦꯂꯦꯅꯥ ꯆꯥꯔꯂꯤꯁ ꯃꯈꯣꯏ ꯑꯅꯤꯁꯨ ꯀꯤꯔꯛꯂꯦ ꯔꯦꯕꯦꯀꯥ ꯃꯈꯣꯏ ꯑꯅꯤ ꯇꯝꯅ ꯃꯈꯨꯜ ꯑꯅꯤ ꯇꯤꯡꯊꯣꯛꯂꯛꯇꯨꯅ ꯆꯪꯁꯤꯜꯂꯛꯄꯗꯨꯗ ꯆꯥꯔꯂꯤꯁ ꯑꯦꯂꯦꯅꯥ ꯃꯐꯝꯗꯨ ꯊꯥꯗꯣꯛꯇꯨꯅ ꯑꯇꯣꯞꯄ ꯃꯐꯝ ꯑꯃꯗ ꯆꯦꯜꯂꯛꯂꯝꯃꯤ ꯑꯁꯣꯝꯗꯅ ꯅꯤꯀꯣꯂꯥꯁ ꯑꯃꯗꯤ ꯗꯥꯂꯤꯌꯥ ꯃꯈꯣꯏ ꯑꯅꯤ ꯈꯛꯇ ꯍꯤꯡꯍꯧꯔꯒ ꯂꯣꯏꯔꯦ ꯈꯟꯅ ꯖꯍꯥꯖ ꯑꯗꯨꯒꯤ ꯃꯅꯨꯡꯗ ꯂꯩꯔꯝꯕ ꯂꯥꯏꯄꯣꯠ ꯑꯀꯥꯏꯕꯁꯤꯡꯗꯨ ꯁꯦꯝꯖꯤꯟꯕ ꯍꯧꯔꯝꯈꯤ ꯃꯈꯣꯏ ꯑꯅꯤꯅ ꯀꯟꯅ ꯁꯦꯝꯕ ꯍꯧꯔꯛꯄꯗ ꯊꯋꯥꯏꯁꯤꯡꯗꯨꯒꯤ ꯑꯍꯧꯕ ꯈꯣꯟꯖꯦꯜꯗ ꯃꯈꯣꯏ ꯑꯅꯤꯅ ꯂꯩꯔꯤꯕ ꯀꯥꯗꯨ ꯇꯝꯅ ꯂꯥꯛꯈꯤ ꯅꯤꯀꯣꯂꯥꯁꯅ ꯃꯥꯒꯤ ꯅꯣꯡꯃꯩꯅ ꯊꯪꯅ ꯊꯪꯅꯅ ꯑꯍꯨꯝꯂꯛ ꯀꯥꯞꯈꯤ ꯑꯗꯨꯗꯒꯤ ꯈꯣꯟꯖꯦꯜꯗꯨ ꯇꯨꯃꯤꯟꯅ ꯂꯩꯈ꯭ꯔꯦ ꯅꯤꯀꯣꯂꯥꯁꯅ ꯗꯥꯂꯤꯌꯥ ꯅꯪ ꯂꯩꯔꯝꯃꯨ ꯑꯩ ꯐꯥꯏꯕꯔꯒꯤ ꯆꯦꯔꯪ ꯂꯧꯈꯤꯒꯦ ꯍꯥꯏꯔꯛꯈꯤ
Daliana ai ithanta leba ngamloi punna chaminasi hairaki Nicholasna nomai asi payu adurebadi makhoina karisu tawba ngamoi Nicholas ki wafamdu Daliana yarami Nicholas Daliabu thamlamlaga chakre Daliana kadugi thongdu lonsinki Nicholasna asum lakpada matungda kanagumba amana matung ilakpagi mami sami oina uba hauraki Nicholasna fibergi chirang laiba kaduda changduna chirangdu thangmana lemba hauraki Mana asum lemba hauraklingaida matunglomdagi Rebecca na Josayamana kalakhi Nicholas khangboy naboy jengthokpada Rebecca gi jenghaidrabi akibagi saktamdu urakpada cherang khara paiduna chelakhi Dalia Nicholas lakpa ngaibada warami Nicholas na thong hangdo Dalia haraki makhoi anina akaiba laibota puraliba faibagi cherangduna napsillami aduga laibotu puthorakle Thawri thuduna jas adudagi ising ipakta thadanaba honaki Nicholas na ningsinglakhi Dexter naka amada suitcase sanalupa yauduna lehore haibadu Dalia ngaiko ai sana lorkhige haina Salis Elinachu jas adugi mathak ithang thangba aduda kakhatuna atoba jas lakpra haina yengkhirami makai khudingmakta jas ama tasu laklamde makhoi ani makhada kumtharukuna khara safagadaba ka thirakhi mathang thirakpada jas adugi maya oramna laiba somayamna lonsilaba kaduda yaure Charlesna kasi handutuna yengsi haraduna somayamdu thugaiba horaki kadugi manungda ngarangba horaki so singdu thugaiduna thongdu handutuna yenglubada migi saru sayang mayam leramki madu ubada Charles amadi Elena wakhalama lakhi hariba jas asida mi mayam hatolaga kasida thanlambani haiba Charlesna jas adugi thau khara kaduda hajinduna mai thare thawai singduna saptra amaga loinana jas tugi manungda nilakle Nicholas sana lefam kaduda lalaga sana yauba sukestu thiba horaki jas adugi manungda oiraliba phibamduda kiraduna sana yauba sukestu purutuna prap lakhi mahana laliba lambiduda Rebecca na thatuna lere Nicholas na manakta taramba Josayamana kanduna Rebecca bu halage sensilakpada magi khomna jas tugi laimagi matai oirap jot masin thenije lakuna leramaduda loksenduna ture Rebecca Nicholas ki manakta sensilaklami Nicholas hogolakuna Rebecca gi makokta jochaiduna kanki Rebecca chaina khangduna tharo onki Nicholas sukestu puraga chelaklami Dalia Nicholas urapaduda haraujaki makhoi anina lifeboat tu isingda thawri thuduna tamna thadaki makhoi anina makhada kumthage hek torapaga thawai singaduna Nicholas pu koisinduna hatkhare Dalia na nomaina thawai singduda kapke torapada Rebecca na Dalia da khujina kholai Dalia na Rebecca gi makokta nomaina kaptuna hatkhi Tanjaduda Charles Elena su mafamduda lakle Charles na Dania da nomaina kaptuna hatkirami makhoi anisu jas asida panthaduna lairabadi siba tare khana awabagi masak oingaida atoba jas ama lapagi makhon tarakhi jas adugi mathakta singkhatuna laliba jas aduna unaba searchlight kaphatkhi jas adugi crew member singna urapadagi makhoi tamna thojilakuna Charles amadi Elena hinghaure matang sida warisi lojare tabiba khwai punamapu amukachu khurumjari